ꯈꯨꯔꯨꯝꯖꯔꯤ꯫ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯍ꯭ꯌꯨꯃꯦꯟ ꯔꯥꯏꯠꯁꯀꯤ ꯅꯣꯂꯦꯖ ꯂꯩꯇꯕꯗꯒꯤ ꯄꯨꯂꯤꯁꯅ ꯄ꯭ꯔꯖꯥꯁꯤꯡꯗ ꯑꯣꯠ ꯅꯩꯕ ꯆꯠꯊꯕ ꯌꯥꯎꯕꯅꯤ ꯍꯥꯏꯅ ꯕꯤꯁꯅꯨꯄꯨꯔ ꯄꯨꯂꯤꯁ ꯗꯤꯁꯇ꯭ꯔꯤꯛꯀꯤ ꯑꯦꯗꯤꯁꯅꯦꯜ SP H ꯖꯣꯒꯦꯁꯆꯟꯗ꯭ꯔꯅ ꯐꯣꯡꯗꯣꯛꯈ꯭ꯔꯦ꯫ ꯑꯃꯗꯤ ꯂꯩꯈꯤꯗ꯭ꯔꯕ ꯗ꯭ꯔꯥꯏꯚꯔ ꯒꯣꯕꯔꯙꯟꯗ ꯏꯀꯥꯏ ꯈꯨꯝꯅꯕ ꯎꯠꯈ꯭ꯔꯦ꯫ ꯄꯦꯟꯗꯕ ꯋꯥꯐꯝ ꯀꯌꯥ ꯐꯣꯡꯗꯣꯛꯅꯈ꯭ꯔꯦ꯫ ꯃꯄꯨꯡ ꯑꯣꯏꯕ ꯄꯥꯎ ꯄꯤꯖꯔꯤ꯫ ꯄꯨꯂꯤꯁ ꯄꯔꯁꯅꯦꯜꯁꯤꯡꯒꯤ ꯃꯔꯛꯇ ꯃꯤꯆꯝ ꯄ꯭ꯔꯖꯥꯁꯤꯡꯗ ꯍ꯭ꯌꯨꯃꯦꯟ ꯔꯥꯏꯠꯁ ꯚꯥꯏꯑꯣꯂꯦꯠ ꯇꯧꯗꯨꯅ ꯑꯣꯠ ꯅꯩꯕ ꯇꯧꯔꯤꯕ ꯑꯁꯤ ꯍ꯭ꯌꯨꯃꯦꯟ ꯔꯥꯏꯠꯁꯀꯤ ꯅꯣꯂꯦꯖ ꯂꯩꯇꯕꯗꯒꯤ ꯊꯣꯛꯄꯅꯤ ꯍꯥꯏꯅ ꯕꯤꯁꯅꯨꯄꯨꯔ ꯄꯨꯂꯤꯁ ꯗꯤꯁꯇ꯭ꯔꯤꯛꯀꯤ ꯑꯦꯗꯤꯁꯅꯦꯜ SP H ꯖꯣꯒꯦꯁꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ Centre for Human Rights and Duties Education, Manipur ꯌꯨꯅꯤꯚꯔꯁꯤꯇꯤꯅ ꯁꯤꯟꯗꯨꯅ ꯕꯤꯁꯅꯨꯄꯨꯔ ꯄꯨꯂꯤꯁ ꯀꯝꯄ꯭ꯂꯦꯛꯁ ꯃꯅꯥꯛꯀꯤ VDF post ꯆꯣꯊꯦꯗ ꯄꯨꯂꯤꯁ ꯄꯔꯁꯅꯦꯜ ꯑꯃꯗꯤ ꯃꯤꯆꯝ ꯄ꯭ꯔꯖꯥ ꯑꯅꯤꯒꯤ ꯃꯔꯛꯇ ꯂꯩꯅꯒꯗꯕ ꯔꯤꯂꯦꯁꯟꯁꯤꯞꯀꯤ ꯃꯇꯥꯡꯗ ꯈꯪꯃꯤꯟꯅꯕꯒꯤ ꯄꯥꯟꯗꯝꯗ ꯄꯥꯡꯊꯣꯛꯄ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝꯗ ꯐꯣꯡꯗꯣꯛꯈꯤꯕꯅꯤ꯫ ꯊꯧꯔꯝ ꯑꯗꯨꯗ ꯍꯥꯟꯅꯒꯤ ꯃꯅꯤꯄꯨꯔ ꯁꯔꯀꯥꯔꯒꯤ ꯄ꯭ꯔꯤꯟꯁꯤꯄꯥꯜ ꯁꯦꯀ꯭ꯔꯦꯇꯔꯤ ꯑꯣꯏꯔꯝꯕ P Saratchandra, Centre for Human Rights and Duties Education, Manipur ꯌꯨꯅꯤꯚꯔꯁꯤꯇꯤꯒꯤ ꯀꯣꯑꯣꯔꯗꯤꯅꯦꯇꯔ ꯗꯣꯛꯇꯔ M Sureshkumar, university ꯑꯁꯤꯃꯛꯀꯤ ꯗꯤꯟ ꯑꯣꯐ ꯁ꯭ꯇꯨꯗꯦꯟꯠꯁ ꯋꯦꯜꯐꯤꯌꯔ RK ꯍꯦꯃꯟꯠꯀꯨꯃꯥꯔ ꯑꯃꯗꯤ ꯍꯥꯏ ꯀꯣꯔꯠꯀꯤ ꯑꯦꯗꯚꯣꯀꯦꯠ ꯈꯥꯏꯗꯦꯝ ꯃꯅꯤꯁꯨ ꯁꯔꯨꯛ ꯌꯥꯈꯤ꯫ ꯗꯤꯁꯇ꯭ꯔꯤꯛ ꯄꯨꯂꯤꯁ ꯑꯁꯤꯒꯤ ꯁꯦꯀ꯭ꯌꯨꯔꯤꯇꯤ ꯄꯔꯁꯅꯦꯜꯁꯤꯡ ꯑꯃꯗꯤ ꯃꯅꯤꯄꯨꯔ ꯌꯨꯅꯤꯚꯔꯁꯤꯇꯤꯒꯤ ꯍ꯭ꯌꯨꯃꯦꯟ ꯔꯥꯏꯠꯁ ꯑꯦꯟ ꯗ꯭ꯌꯨꯇꯤꯁ ꯑꯦꯗꯨꯀꯦꯁꯟꯒꯤ ꯃꯍꯩꯔꯣꯏꯁꯤꯡꯅ ꯁꯔꯨꯛ ꯌꯥꯈꯤꯕ ꯊꯧꯔꯝ ꯑꯗꯨꯗ UCMꯒꯤ ꯄ꯭ꯔꯁꯤꯗꯦꯟꯠ Y ꯅꯕꯆꯟꯗ꯭ꯔ, ꯍꯥꯟꯅꯒꯤ ꯄꯣꯂꯤꯇꯤꯀꯦꯜ ꯁꯥꯏꯟꯁ ꯗꯤꯄꯥꯔꯠꯃꯦꯟꯠꯀꯤ ꯒꯦꯁ꯭ꯠ ꯐꯦꯀꯜꯇꯤ ꯙꯅꯕꯤꯔ ꯂꯥꯏꯁ꯭ꯔꯝ, ꯀꯣꯍꯣꯔꯒꯤ ꯄ꯭ꯔꯁꯤꯗꯦꯟꯠ ꯐꯨꯅꯤꯟꯗ꯭ꯔꯣ ꯀꯣꯟꯁꯝ ꯑꯃꯗꯤ ꯈꯥꯏꯗꯦꯝ ꯃꯅꯤꯅ ꯔꯤꯁꯣꯔꯁ ꯄꯔꯁꯟ ꯑꯣꯏꯅ ꯍ꯭ꯌꯨꯃꯦꯟ ꯔꯥꯏꯠꯁꯀ ꯃꯔꯤ ꯂꯩꯅꯕ ꯇꯣꯉꯥꯟ ꯇꯣꯉꯥꯟꯕ ꯇꯣꯄꯤꯛꯁꯤꯡꯗ ꯋꯥ ꯉꯥꯡꯈꯤ꯫ ꯑꯦꯗꯤꯁꯅꯦꯜ SP ꯖꯣꯒꯦꯁꯆꯟꯗ꯭ꯔꯅ ꯆꯍꯤ 10 ꯍꯦꯟꯅ ꯄꯨꯂꯤꯁ ꯗꯤꯄꯥꯔꯠꯃꯦꯟꯠꯇ ꯂꯩꯔꯛꯄꯗ ꯃꯃꯥꯡꯗ ꯑꯁꯤꯒꯨꯝꯕ ꯑꯦꯋꯦꯔꯅꯦꯁ ꯄ꯭ꯔꯣꯒ꯭ꯔꯥꯝ ꯑꯁꯤ ꯄꯥꯡꯊꯣꯛꯄ ꯊꯦꯡꯅꯈꯤꯗꯦ꯫ ꯄ꯭ꯔꯣꯒ꯭ꯔꯥꯝ ꯑꯁꯤ ꯃꯈꯥ ꯇꯥꯅ ꯑꯇꯩ ꯗꯤꯁꯇ꯭ꯔꯤꯛꯀꯤ ꯄꯨꯂꯤꯁ ꯗꯤꯄꯥꯔꯠꯃꯦꯟꯠꯁꯤꯡꯗ ꯄꯥꯡꯊꯣꯛꯂꯒꯗꯤ ꯍꯦꯟꯅ ꯑꯐꯕ ꯑꯣꯏꯒꯅꯤ꯫ ꯃꯍꯥꯛꯅ ꯃꯈꯥ ꯇꯥꯔꯗꯨꯅ ꯄꯨꯂꯤꯁꯁꯤꯡꯅ ꯄ꯭ꯔꯖꯥꯁꯤꯡꯗ ꯑꯣꯠ ꯅꯩꯕꯒꯤ ꯊꯧꯑꯣꯡ ꯀꯌꯥ ꯆꯠꯊꯕꯒꯤ ꯄꯥꯎ ꯇꯥꯔꯤꯕ ꯑꯁꯤ ꯍ꯭ꯌꯨꯃꯦꯟ ꯔꯥꯏꯠꯁꯀꯤ ꯃꯔꯝꯗ ꯅꯤꯡꯊꯤꯅ ꯈꯪꯗꯕꯗꯒꯤ ꯊꯣꯛꯄꯅꯤ꯫ ꯍꯤꯔꯝ ꯑꯁꯤꯗ ꯈꯪꯍꯟꯕ ꯌꯥꯝꯅ ꯗꯔꯀꯥꯔ ꯑꯣꯏꯔꯦ ꯍꯥꯏꯈꯤ꯫ ꯑꯩꯈꯣꯏꯅ ꯇꯧꯒꯗꯕꯅ ꯀꯩꯅꯣ? ꯑꯩꯈꯣꯏꯅ ꯇꯧꯔꯣꯏꯗꯕꯅ ꯀꯩꯅꯣ? ꯐꯥꯔꯀꯥꯟꯗ ꯀꯃꯥꯏꯅ ꯇꯧꯅꯤ? ꯑꯗꯩ ꯀꯁꯇꯗꯤꯗ ꯂꯩꯔꯀꯥꯟꯗ ꯀꯃꯥꯏꯅ ꯇꯧꯅꯤ? ꯑꯗꯩ ꯐꯥꯕ ꯆꯠꯄꯗ ꯀꯃꯥꯏꯅ ꯇꯧꯒꯅꯤ? ꯑꯗꯩ ꯄꯣꯔꯛꯄꯗ ꯀꯃꯥꯏꯅ ꯇꯧꯒꯅꯤ? ꯃꯤꯑꯣꯏꯕ ꯑꯃꯅ ꯃꯤꯑꯣꯏꯕ ꯑꯃꯗ ꯉꯁꯥꯏꯒꯤ ꯌꯨꯅꯤꯚꯔꯁꯦꯜ ꯗꯤꯀ꯭ꯂꯦꯔꯦꯁꯟꯗ ꯄꯤꯔꯤꯕ, ꯏꯟꯇꯔꯅꯦꯁꯅꯦꯜ ꯀꯣꯚꯦꯅꯦꯟꯠꯇ ꯄꯤꯔꯤꯕ, ꯏꯟꯗꯤꯌꯟ ꯀꯣꯟꯁꯇꯤꯇ꯭ꯌꯨꯁꯟ ꯑꯥꯔꯇꯤꯀꯜꯗ ꯄꯤꯔꯤꯕ ꯃꯌꯥꯝꯗꯨꯗꯤ ꯑꯩꯈꯣꯏꯒꯤ ꯂꯩꯔꯤꯕ ꯃꯈꯥ ꯇꯥꯕ ꯃꯌꯥꯝ, ꯄꯨꯂꯤꯁ ꯀꯟꯁꯇꯦꯕꯜꯁꯤꯡ, ꯑꯗꯒꯤ ASI, ꯍꯕꯤꯜꯗꯥꯔ, ꯑꯗꯒꯤ ꯀꯩꯅꯣ ꯂꯋꯥꯔ ꯀꯩꯅꯣꯁꯤꯡꯗꯨꯅꯗꯤ ꯌꯥꯝ ꯀꯨꯞꯅ ꯈꯪꯗꯕꯅꯤꯅ ꯑꯩꯅ ꯇꯧꯔꯤꯁꯦ ꯆꯨꯝꯃꯤꯕꯣꯏꯗ ꯅꯤꯡꯗꯅ ꯃꯤ ꯑꯃ ꯐꯨꯕꯗꯁꯨ ꯍꯦꯟꯖꯟꯅ ꯐꯨꯈꯤꯕ, ꯑꯗꯒꯤ ꯇꯧꯕ ꯌꯥꯕ ꯊꯕꯛꯇ ꯑꯣꯟꯅ ꯇꯩꯅꯅ ꯇꯧꯕ ꯌꯥꯎꯗꯕ ꯅꯠꯇꯦ꯫ ꯃꯗꯨ ꯃꯣꯏꯅ ꯃꯁꯤꯒꯤ ꯅꯣꯂꯦꯖꯁꯦ ꯋꯥꯠꯄꯗꯒꯤ, ꯈꯪꯗꯕꯗꯒꯤ ꯊꯣꯛꯄꯅꯤ ꯍꯥꯏꯕꯁꯦ ꯑꯩ ꯅꯥꯒꯥꯂꯦꯟꯒꯤ ꯀꯣꯍꯤꯃꯥꯗ ꯁꯛꯈꯪꯗꯕꯁꯤꯡꯅ ꯍꯥꯠꯇꯣꯛꯄꯤꯔꯝꯂꯕ ꯗ꯭ꯔꯥꯏꯚꯔ ꯒꯣꯕꯔꯗꯣꯟꯒꯤ ꯊꯋꯥꯏ ꯌꯥꯎꯗ꯭ꯔꯕ ꯍꯛꯆꯥꯡ ꯉꯔꯥꯡ ꯅꯨꯃꯤꯗꯥꯡ Transporter and Drivers Council, TDC, ꯑꯃꯗꯤ All Manipur Road Transport Drivers and Motor Workers Unionꯅ ꯄꯨꯔꯛꯇꯨꯅ ꯃꯟꯇ꯭ꯔꯤ ꯄꯨꯈ꯭ꯔꯤꯗ ꯂꯩꯕ ꯌꯨꯅꯤꯌꯟ ꯑꯁꯤꯒꯤ ꯑꯣꯐꯤꯁꯇ ꯊꯝꯈ꯭ꯔꯦ꯫ ꯉꯁꯤ ꯑꯌꯨꯛ ꯄꯨꯡ 9 ꯔꯣꯝ ꯇꯥꯕꯗ ꯅꯦꯁꯅꯦꯜ ꯍꯥꯏꯋꯦ ꯊꯤꯡꯖꯤꯟꯗꯨꯅ ꯃꯐꯝ ꯑꯗꯨꯗ TDC ꯑꯃꯗꯤ ꯌꯨꯅꯤꯌꯟꯒꯤ ꯂꯨꯆꯤꯡꯕꯁꯤꯡꯅ ꯁꯔꯨꯛ ꯌꯥꯗꯨꯅ ꯂꯩꯁꯨ ꯀꯠꯇꯨꯅ ꯏꯀꯥꯏ ꯈꯨꯝꯅꯕ ꯎꯠꯈꯤ꯫ ꯂꯩꯁꯨ ꯀꯠꯇ꯭ꯔꯤꯉꯩꯒꯤ ꯃꯥꯡꯑꯣꯏꯅꯅ ꯗ꯭ꯔꯥꯏꯚꯔ ꯃꯌꯥꯝ ꯍꯧꯔꯛꯇꯨꯅ ꯃꯐꯝ ꯑꯗꯨꯗ ꯂꯝꯕꯤ ꯊꯤꯡꯖꯤꯟꯗꯨꯅ ꯈꯣꯡꯖꯪ ꯆꯪꯁꯤꯟꯕꯗꯒꯤ ꯏꯝꯐꯥꯜ ꯏꯁꯀꯤ ꯀꯃꯥꯟꯗꯣ ꯇꯤꯝꯁꯤꯡ ꯂꯥꯛꯂꯒ ꯇꯤꯌꯔ ꯒ꯭ꯌꯥꯁ ꯁꯦꯜꯅꯆꯤꯡꯕ ꯀꯥꯞꯇꯨꯅ ꯈꯣꯡꯖꯪ ꯆꯪꯁꯤꯜꯂꯤꯕꯁꯤꯡ ꯂꯥꯛꯁꯤꯟꯈꯤ꯫ ꯂꯩꯁꯨ ꯀꯠꯄ ꯑꯗꯨꯗ ꯅꯦꯁꯅꯦꯜ ꯍꯥꯏꯋꯦꯗ ꯆꯦꯟꯕ ꯗ꯭ꯔꯥꯏꯚꯔꯁꯤꯡ ꯁꯔꯨꯛ ꯌꯥꯈꯤ꯫ ꯊꯧꯔꯝ ꯑꯗꯨꯗ ꯂꯩꯈꯤꯗ꯭ꯔꯕ ꯅꯤꯉꯣꯝꯕꯝ ꯒꯣꯕꯔꯗꯣꯟ ꯃꯤꯁꯤꯒꯤ ꯃꯇꯥꯡꯗ ꯁꯦꯝꯈꯤꯕ JACꯒꯤ ꯃꯤꯑꯣꯏꯁꯤꯡꯁꯨ ꯂꯩꯁꯨ ꯀꯠꯈꯤ꯫ ꯒꯣꯕꯔꯗꯣꯟꯒꯤ ꯑꯁꯤꯕ ꯍꯛꯆꯥꯡ ꯎꯕꯗ ꯏꯃꯨꯡ ꯃꯅꯨꯡꯒꯤ ꯃꯤꯑꯣꯏꯁꯤꯡꯅ ꯊꯃꯣꯏ ꯀꯥꯏꯅ ꯇꯦꯡꯊꯥꯈꯤ꯫ ꯃꯌꯥꯝꯁꯦ ꯑꯝꯇ ꯀꯩꯅꯣ ꯇꯧꯕꯤꯌꯣ꯫ ꯁꯔꯨꯛ ꯌꯥꯈꯤꯕ All Manipur Road Transport Drivers and Motor Worker Unionꯒꯤ general secretary H ꯀꯨꯂꯃꯅꯤꯅ ꯃꯤꯁꯤ ꯑꯁꯤꯒꯤ ꯃꯇꯥꯡꯗ ꯄꯦꯟꯗꯕ ꯋꯥꯐꯝ ꯀꯌꯥꯁꯨ ꯐꯣꯡꯗꯣꯛꯈꯤ꯫ ꯄꯣꯠꯁꯨ ꯃꯥꯒꯤ ꯅꯠꯇꯦ, ꯒꯥꯔꯤꯁꯨ ꯅꯠꯇꯦꯕ꯫ ꯃꯥꯒꯤ ꯍꯥꯏꯕꯨ ꯁꯣꯝꯗ ꯂꯥꯏꯁꯦꯟꯁ ꯑꯃꯈꯛ ꯌꯥꯎꯔꯤꯁꯤꯅꯦꯕ꯫ ꯃꯥꯒꯤ ꯀꯔꯤꯝ ꯅꯠꯇꯦ, ꯃꯥꯒꯤ ꯈꯨꯠꯁꯨꯃꯟ ꯈꯔ, ꯃꯥꯒꯤ ꯃꯆꯥ ꯃꯁꯨ ꯊꯥꯛꯅ ꯉꯝꯅꯅꯕ꯫ ꯑꯗꯣ ꯉꯁꯤ ꯃꯥ ꯍꯥꯠꯇꯣꯛꯑꯒ ꯊꯥꯔꯛꯑꯦꯕ, ꯍꯥꯎꯐꯤ ꯑꯃ ꯀꯨꯞꯄꯒ꯫ ꯑꯗꯣ ꯑꯩꯅ ꯗ꯭ꯔꯥꯏꯚꯔꯁꯤꯡꯗ ꯑꯄꯤꯜ ꯇꯧꯅꯤꯡꯕꯗꯤ, ꯁꯤꯒꯤ ꯂꯝꯕꯤꯁꯤꯗ ꯆꯠꯄ ꯊꯣꯛꯑꯒꯗꯤ ꯅꯣꯏ ꯍꯥꯎꯐꯤꯁꯤ ꯀꯨꯞꯄꯒ ꯂꯥꯛꯀꯅꯦꯕ꯫ ꯍꯥꯎꯐꯤ ꯀꯨꯞꯅꯤꯡꯉꯗꯤ ꯆꯠꯂꯣꯕ꯫ ꯍꯥꯎꯐꯤ ꯀꯨꯞꯅꯤꯡꯗ꯭ꯔꯒꯗꯤ ꯅꯦꯁꯅꯦꯜ ꯍꯥꯏꯋꯦ 37 ꯏꯝꯐꯥꯜꯁꯤ ꯆꯠꯂꯣꯕ꯫ ꯅꯠꯇ꯭ꯔꯗꯤ ꯉꯁꯤ ꯒꯣꯕꯔꯗꯣꯟꯒꯤ ꯃꯤꯁꯤꯁꯦ ꯊꯣꯛꯀꯅꯦꯕ, ꯃꯁꯤ ꯃꯁꯤꯡ ꯈꯛꯇꯒꯤ ꯊꯣꯛꯀꯅꯦꯕ꯫ ꯃꯁꯤꯅꯦꯕ ꯑꯩꯅ, ꯑꯩ ꯗ꯭ꯔꯥꯏꯚꯔꯁ ꯌꯨꯅꯤꯌꯟꯒꯤ ꯃꯍꯨꯠ ꯁꯤꯜꯂꯒ ꯑꯩ ꯏꯁꯥꯒꯤ ꯇꯔꯞꯇꯒꯤꯁꯨ ꯑꯩꯅ ꯃꯌꯥꯝꯗ ꯑꯄꯤꯜ ꯇꯧꯔꯤꯁꯦ, ꯑꯩꯒꯤ ꯗ꯭ꯔꯥꯏꯚꯔꯁꯤꯡꯗ ꯑꯄꯤꯜ ꯇꯧꯔꯤꯁꯦ꯫ ꯇꯨꯡꯗ TDC, All Manipur Road Transport Driver and Motor Workers Union ꯑꯃꯗꯤ JACꯒꯤ ꯃꯤꯍꯨꯠꯁꯤꯡ ꯌꯥꯎꯅ ꯑꯄꯨꯟꯕ ꯃꯤꯐꯝ ꯑꯃ ꯄꯥꯡꯊꯣꯛꯈꯤ꯫ ꯃꯤꯐꯝ ꯄꯥꯡꯊꯣꯛꯂꯕ ꯃꯇꯨꯡꯗ JACꯒꯤ ꯁꯦꯀ꯭ꯔꯦꯇꯔꯤ ꯗꯤꯁꯥꯟꯇꯅ ꯃꯤꯁꯤ ꯑꯁꯤꯒꯤ ꯃꯇꯥꯡꯗ ꯆꯤꯐ ꯃꯤꯅꯤꯁꯇꯔꯒ ꯉꯁꯤ ꯅꯨꯡꯊꯤꯜ ꯄꯨꯡ 2 ꯇꯥꯕꯗ ꯎꯅꯒꯅꯤ꯫ ꯆꯤꯐ ꯃꯤꯅꯤꯁꯇꯔꯒ ꯎꯅꯕꯗ ꯅꯥꯒꯥꯂꯦꯟ ꯒꯚꯔꯟꯃꯦꯟꯠꯅ ꯆꯠꯊꯔꯛꯄ ꯄꯣꯁ ꯃꯣꯔꯇꯦꯝ ꯑꯗꯨ ꯊꯥꯖꯅꯤꯡꯉꯥꯏ ꯑꯣꯏꯗꯦ, ꯑꯃꯨꯛ ꯍꯟꯅ ꯇꯧꯒꯗꯕꯅꯤ ꯍꯥꯏꯅ ꯇꯛꯁꯤꯟꯒꯅꯤ꯫ ꯂꯣꯏꯅꯅ ꯊꯥ ꯑꯁꯤꯒꯤ ꯇꯥꯡ 10 ꯐꯥꯎꯕꯒꯤ ꯃꯅꯨꯡꯗ ꯆꯦꯟꯅꯕ ꯃꯤꯑꯣꯏꯁꯤꯡ ꯄꯨꯊꯣꯛꯇ꯭ꯔꯕꯗꯤ ꯈꯣꯡꯖꯪ ꯀꯌꯥ ꯆꯪꯁꯤꯟꯒꯅꯤ ꯍꯥꯏꯕ ꯋꯥꯐꯝ ꯑꯃꯨꯛ ꯍꯟꯅ ꯊꯝꯒꯅꯤ ꯐꯣꯡꯗꯣꯛꯈꯤ꯫ ꯋꯥꯔꯦꯞꯁꯤꯗ ꯇꯥꯡ 10 ꯐꯥꯎꯁꯤꯒꯤ ꯃꯅꯨꯡꯁꯤꯗ ꯊꯣꯛꯏꯕ ꯈꯨꯗꯣꯡꯊꯤꯕ ꯊꯣꯛꯏꯁꯤꯒꯤ ꯃꯔꯤ ꯃꯈꯣꯡ ꯄꯨꯊꯣꯛꯄꯤꯌꯨ ꯍꯥꯏꯕꯅꯤ꯫ ꯀꯔꯤꯒꯨꯝꯕ ꯄꯨꯊꯣꯛꯇ ꯇꯥꯔꯒꯗꯤ ꯊꯪꯅꯕ ꯃꯤꯀꯨꯞꯇꯒꯤ JACꯒꯤ ꯑꯀꯟꯕ ꯈꯣꯡꯖꯪ ꯆꯪꯒꯅꯤ꯫ ꯀꯩꯒꯨꯝꯕꯁꯨꯡ ꯑꯩꯈꯣꯏ ꯑꯥꯗꯒꯤ ꯅꯥꯒꯥꯂꯦꯟꯗꯒꯤ ꯇꯧꯔꯛꯂꯤꯕ ꯄꯣꯁ ꯃꯣꯔꯇꯦꯝꯁꯦ ꯑꯩꯈꯣꯏ ꯊꯥꯖꯗꯦ꯫ ꯇꯁꯦꯡꯅ ꯔꯤ ꯄꯣꯁ ꯃꯣꯔꯇꯦꯝ ꯇꯧꯕꯤꯌꯨ ꯍꯥꯏꯕꯅꯤ ꯑꯩꯈꯣꯏꯒꯤ JACꯒꯤ ꯃꯥꯏꯀꯩꯗꯒꯤ ꯊꯝꯖꯅꯤꯡꯉꯤꯁꯦ꯫ ꯑꯁꯤꯕ ꯃꯆꯥꯁꯦ ꯉꯁꯤꯒꯤ ꯅꯨꯡꯊꯤꯜ ꯆꯤꯐ ꯃꯤꯅꯤꯁꯇꯔ ꯎꯅꯕꯒꯤ ꯏꯝꯄ꯭ꯂꯣꯏꯃꯦꯟ ꯐꯪꯉꯦ꯫ ꯐꯪꯕꯁꯤꯗ ꯌꯥꯅꯔꯛꯇ ꯇꯥꯔꯒꯗꯤ, ꯀꯔꯤꯒꯨꯝꯕ ꯌꯥꯅꯕ ꯐꯪꯗ꯭ꯔꯤ ꯐꯥꯎꯕꯗꯤ ꯑꯩꯈꯣꯏ ꯑꯁꯤꯕ ꯃꯆꯥꯗꯣ ꯂꯧꯍꯧꯔꯣꯏꯅ ꯈꯜꯂꯤ꯫ ꯑꯃꯔꯣꯝꯗ, All Manipur Road Transport Drivers and Motor Worker Unionꯅ ꯉꯁꯤ ꯌꯨꯅꯤꯌꯟꯒꯤ ꯑꯣꯐꯤꯁꯇ ꯍꯩꯀꯠ ꯂꯩꯀꯠ ꯇꯝꯗꯨꯅ ꯑꯋꯥꯕ ꯐꯣꯡꯗꯣꯛꯂꯤꯉꯩꯗ, ꯏꯝꯐꯥꯜ ꯏꯁꯀꯤ SDPO ꯃꯟꯖꯤꯠꯅ ꯂꯨꯆꯤꯡꯗꯨꯅ ꯂꯥꯛꯂꯒ ꯗ꯭ꯔꯥꯏꯚꯔꯁꯤꯡꯒꯤ ꯃꯊꯛꯇ ꯇꯤꯌꯔ ꯒ꯭ꯌꯥꯁꯅꯆꯤꯡꯕ ꯀꯥꯞꯁꯤꯟꯗꯨꯅ ꯆꯠꯊꯔꯝꯕ ꯑꯍꯦꯟꯕ ꯊꯧꯑꯣꯡ ꯑꯗꯨ ꯄꯦꯟꯗꯦ꯫ ꯆꯦꯟꯅꯕ ꯃꯤꯑꯣꯏꯁꯤꯡ ꯒꯚꯔꯟꯃꯦꯟꯠꯅ ꯈꯨꯗꯛꯇ ꯇꯔꯃꯤꯅꯦꯠ ꯇꯧꯒꯗꯕꯅꯤ꯫ SDPOꯒꯤ ꯃꯊꯛꯇ ꯑꯦꯛꯁꯟ ꯂꯧꯈꯠꯀꯗꯕꯅꯤ꯫ ꯑꯦꯛꯁꯟ ꯂꯧꯗ꯭ꯔꯤꯕ ꯐꯥꯎꯕ ꯌꯨꯅꯤꯌꯟꯅ ꯈꯣꯡꯖꯪ ꯀꯌꯥ ꯆꯪꯁꯤꯟꯒꯅꯤ ꯍꯥꯏꯅ ꯆꯦꯔꯣꯜ ꯊꯥꯗꯣꯔꯛꯂꯤ꯫ ꯏꯝꯐꯥꯜ ꯖꯤꯔꯤꯕꯥꯝ ꯂꯝꯕꯤꯗ BRTFꯅ ꯂꯝꯕꯤ ꯁꯦꯝꯕꯒꯤ ꯊꯕꯛ ꯆꯠꯊꯔꯤꯕ ꯑꯁꯤ ꯋꯔꯛꯁ ꯃꯤꯅꯤꯁꯇꯔ ꯔꯇꯟ ꯀꯨꯃꯥꯔꯅ ꯅꯨꯡꯅꯥꯡꯕ ꯐꯣꯡꯗꯣꯛꯈ꯭ꯔꯦ꯫ ꯃꯅꯤꯄꯨꯔ ꯐꯥꯎꯗꯨꯅ ꯂꯥꯛꯀꯗꯧꯔꯤꯕ ꯁꯥꯎꯊ ꯑꯦꯁꯤꯌꯟ ꯀꯥꯔ ꯔꯦꯂꯤ ꯑꯁꯤ ꯅꯪꯅꯅꯕ ꯂꯝꯕꯤ ꯑꯁꯤ ꯁꯦꯝꯕ ꯂꯣꯏꯁꯤꯟꯅꯅꯕ BRTFꯇ ꯈꯪꯍꯜꯂꯝꯂꯦ꯫ ꯍꯤꯔꯝ ꯑꯁꯤꯒꯤ ꯃꯇꯥꯡꯗ ꯄꯥꯎꯗꯝ ꯑꯃ꯫ ꯏꯝꯐꯥꯜ ꯖꯤꯔꯤꯕꯥꯝ ꯂꯝꯕꯤꯒꯤ ꯑꯣꯏꯔꯤꯕ ꯐꯤꯕꯝꯒꯤ ꯃꯇꯥꯡꯗ ꯖꯤꯔꯤꯕꯥꯝꯒꯤ ꯄꯥꯋꯔ ꯒ꯭ꯔꯤꯗꯀꯤ IBꯗ ꯂꯩꯕ BRTF BRO commandant colonel Binay ꯕꯥꯜ, ꯃꯤꯅꯤꯁꯇꯔ ꯋꯔꯛꯁ ꯗꯥꯛꯇꯔ Kh Ratan Kumar, PWDꯒꯤ additional chief engineer Kh ꯇꯦꯝꯕ, BRTFꯀꯤ EE PK ꯁꯤꯡ ꯑꯃꯁꯨꯡ PWDꯒꯤ ꯏꯟꯖꯤꯅꯤꯌꯔ ꯀꯌꯥꯒ ꯌꯥꯎꯅ ꯍꯧꯖꯤꯛ ꯑꯣꯏꯔꯤꯕ ꯂꯝꯕꯤꯒꯤ ꯐꯤꯕꯝ ꯑꯁꯤꯒꯤ ꯃꯇꯥꯡꯗ ꯀꯨꯞꯅ ꯋꯥꯔꯤ ꯁꯥꯟꯅꯈ꯭ꯔꯦ꯫ ꯃꯗꯨꯗ BRTFꯀꯤ ꯑꯣꯐꯤꯁꯤꯌꯦꯜꯁꯤꯡꯅ ꯅꯦꯁꯅꯦꯜ ꯍꯥꯏꯋꯦ ꯅꯝꯕꯔ 37ꯒꯤ ꯁꯦꯝꯒꯠ ꯁꯥꯒꯠꯄꯒꯤ ꯃꯇꯥꯡꯗ ꯄꯤꯈꯤꯕ ꯁ꯭ꯇꯦꯠꯃꯦꯟꯠꯁ, ꯀꯃꯤꯠꯃꯦꯟꯠꯁꯤꯡ ꯑꯗꯨ ꯀꯗꯥꯏ ꯐꯥꯎꯕ ꯊꯕꯛ ꯑꯣꯏꯅ ꯎꯠꯄ ꯉꯝꯒꯅꯤ ꯍꯥꯏꯅ ꯃꯤꯅꯤꯁꯇꯔꯅ ꯍꯥꯏꯈꯤ꯫ Just reflect upon, you know, the stretches that they pass through the Manipur. Oh, that's the road. No, that kind of thing, you know, that we don't want. So in order to ensure that, of course, sanction, it will be there. It may be delayed or not, but We want to make sure that somehow they pass it through. Not that it's met, you know, black top or, you know, WBM is done or WMM is done. Make it trafficable. That's, you mobilize your people. Right. You know, so suppose 50 persons, they may be working. You can make sure that 100 or 200 people, you know, for the car rally to pass through smoothly. That much we want to ensure because it's a question of prestige for the state, you know. Right, right. That is the only thing that we want to impress upon you. BRTFꯀꯤ ꯀꯃꯥꯟꯗꯔꯁꯤꯡꯅ ꯍꯥꯏꯈꯤꯕꯗ, ꯂꯥꯛꯀꯗꯧꯔꯤꯕ ꯀꯥꯔ ꯔꯦꯂꯤ ꯑꯁꯤꯗ BRTFꯅ ꯄꯥꯏꯔꯤꯕ ꯍꯥꯏꯋꯦꯒꯤ ꯂꯝꯕꯤ ꯑꯁꯤ ꯀꯣꯏꯂꯥꯁ ꯊꯥꯕ ꯐꯥꯎꯕ ꯉꯝꯗ꯭ꯔꯕꯁꯨ, ꯒꯥꯔꯤ ꯆꯠꯊꯣꯛ ꯆꯠꯁꯤꯟ ꯌꯥꯕ ꯂꯝꯕꯤ ꯑꯃꯗꯤ ꯑꯣꯏꯍꯟꯒꯅꯤ ꯍꯥꯏꯈꯤ꯫ ꯃꯈꯥ ꯇꯥꯅ ꯂꯝꯕꯤ ꯁꯦꯝꯕꯒꯤ ꯈꯨꯃꯥꯡ ꯆꯥꯎꯁꯤꯟꯗ꯭ꯔꯤꯕ ꯑꯁꯤ ꯀ꯭ꯋꯥꯔꯤ ꯐꯪꯗꯕ ꯂꯝꯕꯤ ꯑꯁꯤꯗ ꯑꯇꯠ ꯑꯈꯝ ꯂꯩꯇꯅ ꯒꯥꯔꯤ ꯀꯌꯥ ꯇꯣꯏꯅ ꯆꯠꯊꯣꯛ ꯆꯠꯁꯤꯟ ꯇꯧꯕꯅꯅꯤ ꯍꯥꯏꯅ ꯄꯥꯎꯈꯨꯝ ꯄꯤꯔꯛꯈꯤ꯫ ꯃꯤꯅꯤꯁꯇꯔ ꯔꯇꯟ ꯀꯨꯃꯥꯔꯅ ꯄꯦꯟꯗꯗꯨꯅ ꯍꯧꯖꯤꯛ ꯑꯣꯏꯔꯤꯕ ꯐꯤꯕꯝ ꯑꯁꯤꯗꯗꯤ ꯉꯝꯒꯅꯤ ꯊꯥꯖꯗꯦ, ꯑꯗꯨꯒ ꯑꯦꯁꯤꯌꯥꯟ ꯀꯥꯔ ꯔꯦꯂꯤ ꯑꯁꯤ ꯂꯩꯕꯥꯛ ꯀꯌꯥꯅ ꯁꯔꯨꯛ ꯌꯥꯒꯗꯕꯅꯤ꯫ ꯍꯥꯏꯔꯤꯕ ꯔꯦꯂꯤ ꯑꯁꯤꯗ BRTFꯅ ꯂꯝꯕꯤ ꯅꯤꯡꯊꯤꯅ ꯁꯦꯝꯕ ꯂꯣꯏꯁꯤꯟꯗ꯭ꯔꯕꯗꯤ ꯔꯦꯂꯤꯗ ꯁꯔꯨꯛ ꯌꯥꯔꯤꯕꯁꯤ ꯑꯋꯥꯕ ꯀꯌꯥ ꯊꯦꯡꯅꯒꯅꯤ ꯍꯥꯏꯅ ꯄꯦꯟꯗꯕ ꯐꯣꯡꯗꯣꯛꯈꯤ꯫ ꯀꯔꯤꯒꯨꯝꯕ BRTFꯅ ꯊꯕꯛ ꯑꯣꯏꯅ ꯄꯥꯡꯊꯣꯛꯄ ꯉꯝꯗ꯭ꯔꯕꯗꯤ ꯃꯅꯤꯄꯨꯔꯒꯤ ꯆꯤꯐ ꯃꯤꯅꯤꯁꯇꯔ ꯌꯥꯎꯅ ꯁꯦꯟꯇꯔꯒꯤ ꯃꯔꯤ ꯂꯩꯅꯕꯁꯤꯡꯗ ꯑꯃꯨꯛꯀꯁꯨ ꯈꯪꯍꯟꯗꯨꯅ ꯇꯛꯁꯤꯟꯒꯅꯤ ꯍꯥꯏꯅ ꯃꯤꯅꯤꯁꯇꯔꯅ ꯐꯣꯡꯗꯣꯛꯈꯤ꯫ You know, sir, trafficable for the car rally, you know, sir, to pass through smoothly. Sir, till Barak yourself will see. Yeah, not till Barak, all No, no, I'm telling you. Right. Phase is being tackled in phase, sir. Right. One phase you see there is a progress. Number two, progress will be undertaken. Right. And trafficability will be ensured. Right. For the car rally, it will be ensured. The whole stretch. That's good. So we feel assured. That much we can say to our media also, you know, that the BRO has assured us that it will be made trafficable for the car rally to pass through, you know. ꯇꯨꯡꯗ ꯋꯥꯔꯛꯁ ꯃꯤꯅꯤꯁꯇꯔ Kh Ratan Kumar ꯌꯥꯎꯅ ꯅꯦꯁꯅꯦꯜ ꯍꯥꯏꯋꯦ ꯅꯝꯕꯔ 37ꯒꯤ ꯂꯝꯕꯤ ꯌꯦꯡꯁꯤꯟꯈꯤ꯫ ꯃꯗꯨꯗ ꯖꯤꯔꯤꯕꯥꯝꯗꯒꯤ ꯑꯋꯥꯡꯈꯨꯜ ꯐꯥꯎꯕꯒꯤ ꯁꯔꯨꯛꯇꯤ ꯎꯐꯨꯜꯒꯤ ꯂꯝꯕꯤ ꯑꯣꯏꯕꯅ ꯆꯠꯊꯣꯛ ꯆꯠꯁꯤꯟ ꯇꯧꯕꯗ ꯈꯨꯗꯣꯡꯆꯥꯗꯕ ꯑꯃꯁꯨꯡ ꯑꯋꯥꯕ ꯀꯌꯥ ꯂꯩꯔꯤꯕꯗꯨ ꯈꯪꯕ ꯉꯝꯈꯤ꯫ ꯂꯝꯕꯤ ꯃꯐꯝ ꯀꯌꯥꯗ ꯁꯥꯕ ꯁꯁꯄꯦꯟꯁꯟ ꯕ꯭ꯔꯤꯖ ꯌꯦꯡꯁꯤꯜꯂꯝꯈꯤ꯫ ꯑꯃꯔꯣꯝꯗ ꯐꯤꯕꯝ ꯁꯣꯛꯂꯕ ꯊꯣꯡ ꯀꯌꯥꯁꯨ ꯎꯔꯛꯄ ꯐꯪꯈꯤ꯫ BRTFꯅ ꯂꯝꯕꯤ ꯑꯁꯤꯗ ꯁꯨꯕꯒꯤ ꯂꯧꯔꯤꯕ ꯃꯇꯝ ꯑꯁꯤꯒ ꯑꯃꯁꯨꯡ ꯁꯨꯕꯒꯤ ꯑꯣꯏꯔꯛꯂꯤꯕ ꯐꯣꯜ ꯑꯁꯤꯒ ꯌꯦꯡꯅꯕꯗ ꯌꯥꯝꯅ ꯈꯦꯠꯅꯕ ꯐꯪꯂꯦ꯫ ꯌꯦꯡꯅꯔꯨꯕ ꯃꯇꯝꯗ ꯐꯠꯇꯕꯒꯤ ꯁꯔꯨꯛꯅ ꯍꯦꯟꯖꯜꯂꯛꯄ ꯑꯁꯤꯗ ꯃꯤꯅꯤꯁꯇꯔꯅ ꯅꯨꯡꯉꯥꯏꯇꯕ ꯄꯣꯛꯈꯤ꯫ BRTFꯇꯒꯤ ꯂꯧꯊꯣꯛꯂꯒ PWDꯅ ꯋꯥꯔ ꯐꯨꯇꯤꯡꯗ ꯁꯨꯕꯅ ꯐꯔꯒꯗ꯭ꯔꯥ ꯍꯥꯏꯅ ꯈꯜꯂꯛꯏ ꯍꯥꯏꯅ ꯋꯥꯔꯛꯁ ꯃꯤꯅꯤꯁꯇꯔꯅ ꯃꯈꯥ ꯇꯥꯅ ꯐꯣꯡꯗꯣꯔꯛꯈꯤ꯫ ꯔꯥꯏꯁ ꯇꯤꯚꯤ ꯄꯥꯎꯒꯤꯗꯃꯛ ꯔꯟꯖꯟ ꯅꯤꯉꯣꯝꯕꯝ, ꯖꯤꯔꯤꯕꯥꯝ꯫ ꯇ꯭ꯔꯥꯏꯕꯦꯜ ꯌꯨꯊ ꯀꯥꯎꯟꯁꯤꯜ ꯃꯅꯤꯄꯨꯔꯅ ꯗꯤꯁꯇ꯭ꯔꯤꯛ ꯁ꯭ꯄꯣꯔꯠꯁ ꯀꯝꯄ꯭ꯂꯦꯛꯁ ꯑꯃ ꯊꯝꯅꯅꯕ ꯋꯥꯐꯝ ꯌꯥꯎꯅ ꯇꯣꯉꯥꯟ ꯇꯣꯉꯥꯟꯕ ꯗꯥꯕꯤꯁꯤꯡꯗ ꯃꯅꯤꯄꯨꯔ ꯁꯔꯀꯥꯔꯗ ꯍꯥꯏꯖꯗꯨꯅ ꯂꯥꯛꯄ ꯑꯗꯨ ꯊꯕꯛ ꯑꯣꯏꯅ ꯑꯣꯟꯊꯣꯛꯄꯤꯌꯨ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯗ ꯃꯦꯃꯣꯔꯦꯟꯗꯝ ꯑꯃ ꯄꯤꯁꯤꯟꯈ꯭ꯔꯦ ꯍꯥꯏꯔꯤ꯫ ꯃꯁꯤꯒꯤ ꯃꯇꯥꯡꯗ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯇ꯭ꯔꯥꯏꯕꯦꯜ ꯌꯨꯊ ꯀꯥꯎꯟꯁꯤꯜ ꯃꯅꯤꯄꯨꯔꯒꯤ ꯋꯥꯉꯥꯡꯂꯣꯏ ꯑꯦꯁ.ꯁꯤ. ꯔꯥꯏꯖꯤꯡꯅ ꯍꯥꯏꯈꯤꯕꯗ, ꯇ꯭ꯔꯥꯏꯕꯦꯜꯁꯤꯡꯕꯨ ꯍꯟꯊꯅ ꯂꯩꯔꯤꯕ ꯐꯤꯕꯝ ꯑꯁꯤ ꯀꯣꯛꯍꯟꯅꯅꯕ ꯃꯅꯤꯄꯨꯔ ꯁꯔꯀꯥꯔꯅ ꯑꯊꯨꯕ ꯃꯇꯝꯗ ꯃꯤꯠꯌꯦꯡ ꯆꯪꯕꯤꯌꯨ꯫ ꯁꯔꯀꯥꯔꯅ ꯊꯑꯣꯏꯕꯤꯗ꯭ꯔꯕꯗꯤ ꯚꯥꯔꯠꯀꯤ ꯂꯨꯆꯤꯡꯕꯁꯤꯡꯗ ꯆꯠꯇꯨꯅ ꯋꯥꯀꯠꯀꯅꯤ ꯑꯃꯗꯤ ꯈꯣꯡꯖꯪ ꯀꯌꯥ ꯆꯪꯁꯤꯟꯒꯅꯤ ꯍꯥꯏꯈꯤ꯫ ꯐꯨꯗ ꯁꯦꯐꯇꯤ ꯑꯦꯛꯀꯤ ꯃꯈꯥꯗ ꯆꯥꯅꯅꯕ ꯄꯣꯠꯂꯝꯁꯤꯡꯒꯤ ꯃꯦꯅꯨꯐꯦꯛꯆꯔꯤꯡ ꯗꯦꯠ, ꯄꯦꯀꯦꯖꯤꯡ ꯑꯃꯗꯤ ꯄꯦꯀꯦꯠꯇ ꯌꯥꯎꯔꯤꯕ ꯃꯆꯜꯁꯤꯡ ꯊꯥꯒꯗꯕꯅꯤ ꯍꯥꯏꯕ ꯑꯀꯛꯅꯕ ꯅꯤꯌꯣꯝꯁꯤꯡ ꯂꯩꯔꯕꯁꯨ, ꯏꯝꯐꯥꯜꯗ ꯂꯩꯔꯤꯕ ꯕꯦꯀꯔꯤꯒꯤ ꯄꯣꯠꯂꯝꯁꯤꯡ ꯅꯤꯌꯣꯝ ꯑꯁꯤ ꯉꯥꯛꯇꯕ ꯀꯌꯥ ꯊꯦꯡꯅꯔꯤ꯫ ꯃꯔꯨꯑꯣꯏꯅ ꯃꯦꯅꯨꯐꯦꯛꯆꯔꯤꯡ ꯗꯦꯠ ꯊꯥꯗꯕ, ꯄꯦꯀꯦꯠ ꯃꯅꯨꯡꯗ ꯍꯥꯞꯂꯤꯕ ꯅꯝꯕꯔꯤꯡ ꯇꯦꯒ ꯑꯁꯤ ꯍꯛꯆꯥꯡ ꯁꯣꯛꯅꯤꯡꯉꯥꯏ ꯑꯣꯏꯕ ꯀꯌꯥ ꯊꯦꯡꯅꯔꯤ꯫ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯕꯦꯀꯔꯤ ꯑꯥꯏꯇꯦꯝꯁꯤꯡ ꯅꯤꯌꯣꯝ ꯆꯨꯝꯅ ꯁꯥꯅꯅꯕ ꯑꯀꯟꯕ ꯗ꯭ꯔꯥꯏꯚ ꯆꯠꯊꯕ ꯂꯩꯈ꯭ꯔꯕꯅꯤ꯫ ꯉꯁꯤ Little Flower School, Saint Joseph School, Catholic School ꯑꯃꯗꯤ ꯅꯤꯔꯃꯂꯥꯕꯥ ꯁ꯭ꯀꯨꯜꯒꯤ ꯑꯦꯗꯃꯤꯁꯟꯒꯤꯗꯃꯛꯇ ꯂꯣꯇꯔꯤ ꯄꯥꯡꯊꯣꯛꯈ꯭ꯔꯦ꯫ ꯍꯥꯟꯅ ꯑꯦꯟꯇ꯭ꯔꯥꯟꯁ ꯇꯦꯁ ꯇꯧꯗꯨꯅ ꯄꯥꯡꯊꯣꯛꯀꯅꯤ ꯍꯥꯏꯅ ꯊꯧꯔꯥꯡ ꯇꯧꯔꯝꯂꯕ ꯃꯇꯨꯡꯗ ꯇꯣꯉꯥꯟ ꯇꯣꯉꯥꯟꯕ ꯃꯍꯩꯔꯣꯏꯁꯤꯡꯒꯤ ꯁꯪꯁꯊꯥꯟꯁꯤꯡ ꯑꯃꯗꯤ ꯃꯅꯤꯄꯨꯔ ꯁꯔꯀꯥꯔꯅ ꯔꯥꯏꯠ ꯇꯨ ꯑꯦꯗꯨꯀꯦꯁꯟꯒꯤ ꯃꯥꯌꯣꯛꯇ ꯑꯦꯟꯇ꯭ꯔꯥꯟꯁ ꯇꯦꯁ ꯄꯥꯡꯊꯣꯛꯄ ꯌꯥꯔꯣꯏ ꯍꯥꯏꯅ ꯐꯣꯡꯗꯣꯔꯛꯄꯒꯤ ꯃꯇꯨꯡ ꯏꯟꯅ ꯉꯁꯤ ꯂꯣꯇꯔꯤ ꯄꯥꯡꯊꯣꯛꯈꯤꯕꯅꯤ꯫ ꯁ꯭ꯀꯨꯜꯁꯤꯡ ꯑꯁꯤꯗ ꯄꯥꯝꯗꯕ ꯊꯧꯗꯣꯛ ꯊꯣꯛꯇꯅꯕ ꯍꯥꯏꯗꯨꯅ ꯄꯨꯂꯤꯁꯅ ꯉꯥꯛ ꯁꯦꯟꯕꯒꯤ ꯊꯕꯛ ꯂꯧꯈꯠꯈꯤ꯫ ꯂꯥꯛꯂꯤꯕ ꯇꯥꯡ 13ꯗꯒꯤ 20 ꯐꯥꯎꯕ ꯆꯉꯥꯡꯒꯩꯗ ꯂꯩꯕ ꯑꯦꯟ.ꯇꯤ. ꯊꯤꯌꯦꯇꯔꯗ ꯄꯥꯡꯊꯣꯛꯀꯗꯧꯔꯤꯕ ꯑꯍꯨꯝꯁꯨꯕ ꯅꯣꯔꯊ ꯏꯁ꯭ꯠ ꯊꯤꯌꯦꯇꯔ ꯐꯦꯁꯇꯤꯚꯦꯜ ꯑꯁꯤꯗ ꯃꯄꯥꯟ ꯂꯝꯒꯤ ꯊꯤꯌꯦꯇꯔ ꯒ꯭ꯔꯨꯞ ꯑꯅꯤ ꯌꯥꯎꯅ ꯊꯤꯌꯦꯇꯔ ꯒ꯭ꯔꯨꯞ ꯇꯔꯦꯠꯅ ꯁꯔꯨꯛ ꯌꯥꯒꯗꯧꯔꯤ꯫ ꯃꯁꯤꯒꯤ ꯃꯇꯥꯡꯗ ꯉꯁꯤ ꯑꯦꯟ.ꯇꯤ. ꯊꯤꯌꯦꯇꯔꯗ ꯄꯥꯡꯊꯣꯛꯈꯤꯕ ꯄꯥꯎꯃꯤꯁꯤꯡꯒ ꯎꯅꯕꯗ ꯊꯤꯌꯦꯇꯔ ꯗꯤꯔꯦꯛꯇꯔ ꯋꯥꯔꯦꯞꯄ ꯅꯕꯅ ꯐꯣꯡꯗꯣꯛꯈꯤꯕꯗ, ꯑꯋꯥꯡ ꯅꯣꯡꯄꯣꯛ ꯂꯝꯗꯝꯗ ꯂꯩꯔꯤꯕ ꯊꯤꯌꯦꯇꯔ ꯒ꯭ꯔꯨꯞꯁꯤꯡꯒꯤ ꯃꯔꯛꯇ ꯑꯄꯥꯝ ꯄꯥꯝꯗꯒꯤ ꯃꯇꯥꯡꯗ ꯈꯟꯅꯗꯨꯅ ꯏꯟꯗꯤꯌꯥꯒꯤ ꯃꯦꯟ ꯁ꯭ꯇ꯭ꯔꯤꯝꯗ ꯑꯋꯥꯡ ꯅꯣꯡꯄꯣꯛ ꯂꯝꯗꯝꯒꯤ ꯊꯤꯌꯦꯇꯔ ꯒ꯭ꯔꯨꯞꯁꯤꯡ ꯑꯁꯤ ꯆꯪꯅꯅꯕ ꯍꯣꯠꯅꯕꯒ ꯂꯣꯏꯅꯅ ꯏꯟꯇꯔꯅꯦꯁꯅꯦꯜꯒꯤ ꯊꯥꯛꯇ ꯑꯋꯥꯡ ꯅꯣꯡꯄꯣꯛ ꯂꯝꯗꯝꯒꯤ ꯊꯤꯌꯦꯇꯔ ꯒ꯭ꯔꯨꯞꯁꯤꯡꯒꯤ ꯐꯤꯗꯥ ꯑꯃ ꯐꯪꯅꯅꯕ ꯄꯥꯟꯗꯝꯗ ꯐꯦꯁꯇꯤꯚꯦꯜ ꯑꯁꯤ ꯄꯥꯡꯊꯣꯛꯄꯅꯤ ꯍꯥꯏꯈꯤ꯫ ꯄ꯭ꯔꯣꯖꯦꯛ ꯇꯧꯔꯒ ꯑꯩꯈꯣꯏꯒꯤ ꯊꯤꯌꯦꯇꯔꯒꯤ ꯃꯨꯚꯃꯦꯟ ꯑꯁꯤ ꯃꯥꯂꯦꯝꯒꯤ ꯆꯠꯂꯤꯕ ꯊꯤꯌꯦꯇꯔꯒꯤ ꯈꯣꯡꯊꯥꯡ ꯑꯁꯤꯗ ꯌꯥꯎꯕ ꯉꯝꯅꯅꯕꯒꯤꯗꯃꯛꯇ, ꯑꯩꯈꯣꯏꯒꯤ, with this aim in view, ꯑꯩꯈꯣꯏꯅ ꯃꯁꯤ ꯂꯥꯈꯠꯆꯔꯒ ꯑꯩꯈꯣꯏꯅ ꯁꯤꯒꯨꯝꯕ ꯅꯣꯔꯊ ꯏꯁ꯭ꯠ ꯊꯤꯌꯦꯇꯔ ꯐꯦꯁꯇꯤꯚꯦꯜ ꯑꯁꯤ ꯁꯤꯟꯖꯕꯅꯤ꯫ ꯗ꯭ꯔꯥꯏꯚꯔ ꯒꯣꯕꯔꯙꯟ ꯂꯩꯈꯤꯗꯕꯗ ꯅꯦꯁꯅꯦꯜ ꯍꯥꯏꯋꯦ 53 ꯇ꯭ꯔꯛ ꯑꯣꯅꯔꯁ ꯑꯦꯁꯣꯁꯤꯌꯦꯁꯟꯅ ꯑꯋꯥꯕ ꯐꯣꯡꯗꯣꯔꯛꯂꯤ꯫ MSFꯅ ꯆꯍꯤ ꯀꯌꯥ ꯂꯤꯁꯥꯡ ꯁꯤꯠꯅ ꯆꯠꯊꯔꯛꯄ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕꯒꯤ ꯑꯦꯀꯥꯗꯃꯤꯛ ꯀꯦꯝꯄꯦꯟꯒꯤ ꯇꯔꯦꯠꯁꯨꯕ ꯃꯄꯣꯛ ꯀꯨꯝꯑꯣꯟ ꯊꯧꯔꯝ ꯉꯁꯤ ꯂꯤꯂꯣꯡ ꯍꯥꯌꯔ ꯁꯦꯀꯦꯟꯗꯔꯤ ꯃꯗ꯭ꯔꯥꯁꯥ ꯂꯤꯂꯣꯡꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ School of Human and Environmental Sciencesꯀꯤ din professor W ꯅꯕꯀꯨꯃꯥꯔ, MSFꯀꯤ president L ꯎꯃꯥꯀꯥꯟꯇ, Board of Secondary Education ꯃꯅꯤꯄꯨꯔꯒꯤ ꯆꯦꯌꯔꯃꯦꯟ ꯄꯤ ꯙꯅꯀꯨꯃꯥꯔ, ꯃꯗ꯭ꯔꯥꯁꯥ ꯑꯁꯤꯒꯤ ꯁꯦꯅꯤꯌꯔ ꯇꯤꯆꯔ H ꯑꯃꯨꯕ ꯌꯥꯎꯅ ꯑꯇꯩ ꯃꯤꯑꯣꯏ ꯀꯌꯥꯁꯨ ꯁꯔꯨꯛ ꯌꯥꯈꯤ꯫ ꯊꯧꯔꯝꯒ ꯃꯔꯤ ꯂꯩꯅꯅ MSFꯅ ꯊꯥ ꯑꯍꯨꯝ ꯑꯍꯨꯝ ꯈꯨꯗꯤꯡꯒꯤ ꯄꯨꯊꯣꯛꯄ ꯖꯔꯅꯦꯜ ꯃꯉꯥꯜꯁꯨ ꯔꯤꯂꯤꯖ ꯇꯧꯈꯤ꯫ ꯊꯧꯔꯝ ꯑꯗꯨꯗ ꯋꯥ ꯉꯥꯡꯂꯗꯨꯅ MSFꯀꯤ ꯍꯥꯟꯅꯒꯤ ꯄ꯭ꯔꯁꯤꯗꯦꯟꯠ ꯑꯃꯗꯤ ꯑꯃꯨꯀꯣꯒꯤ ꯑꯣꯔꯒꯅꯥꯏꯖꯤꯡ ꯁꯦꯀ꯭ꯔꯦꯇꯔꯤ ꯑꯣꯏꯔꯤꯕ ꯁꯟꯖꯣꯏꯅ ꯑꯑꯣꯟꯕ ꯆꯥꯎꯈꯠꯄ ꯁꯃꯥꯖ ꯑꯃ ꯑꯃꯗꯤ ꯄꯨꯛꯆꯦꯜ ꯁꯦꯡꯕ ꯁꯥꯁꯟ ꯑꯃ ꯂꯩꯍꯟꯕꯗ ꯁꯃꯥꯖ ꯑꯗꯨꯗ ꯂꯩꯔꯤꯕ ꯃꯤꯑꯣꯏꯁꯤꯡꯒꯤ ꯂꯥꯏꯔꯤꯛ ꯂꯥꯏꯁꯨ ꯍꯩꯕꯒꯤ ꯃꯈꯥ ꯄꯣꯜꯂꯤ꯫ ꯃꯅꯤꯄꯨꯔꯗ ꯑꯦꯗꯨꯀꯦꯁꯟ ꯁꯦꯛꯇꯔꯒꯤ ꯑꯣꯏꯕ ꯂꯣꯡ ꯇꯔꯝ ꯄꯣꯂꯤꯁꯤ ꯑꯃ ꯗꯔꯀꯥꯔ ꯑꯣꯏ꯫ ꯆꯠꯊꯔꯤꯕ ꯀꯦꯝꯄꯦꯟ ꯑꯁꯤ ꯃꯃꯤꯡꯇꯒꯤ ꯑꯣꯏꯅ ꯇꯧꯕꯒꯤ ꯃꯍꯨꯠꯇ ꯑꯆꯨꯝꯕ, ꯑꯁꯦꯡꯕ, ꯑꯐꯕ ꯑꯦꯗꯨꯀꯦꯁꯟ ꯁꯤꯁꯇꯦꯝ ꯑꯃ ꯄꯨꯔꯛꯅꯕ ꯍꯣꯠꯅꯕꯗ ꯁꯛꯇꯤ ꯂꯩꯕ ꯃꯤꯑꯣꯏꯁꯤꯡ ꯊꯦꯡꯒꯥꯏꯅꯕ ꯃꯊꯧ ꯇꯥꯏ, ꯃꯈꯣꯏꯕꯨ ꯀꯤꯗꯕ ꯇꯥꯏ ꯐꯣꯡꯗꯣꯛꯈꯤ꯫ ꯑꯃꯔꯣꯝꯗ ꯁꯔꯀꯥꯔꯒꯤ ꯐꯝ ꯆꯥꯎꯅ ꯄꯥꯏꯕ ꯑꯣꯐꯤꯁꯔꯁꯤꯡꯅ ꯃꯈꯣꯏꯒꯤ ꯃꯆꯥ ꯃꯁꯨꯁꯤꯡ ꯒꯚꯔꯟꯃꯦꯟꯠꯀꯤ ꯁ꯭ꯀꯨꯜꯁꯤꯡꯗ ꯇꯝꯍꯟꯅꯤꯡꯕꯒꯤ ꯋꯥꯈꯜ ꯂꯩꯇ꯭ꯔꯤꯕ ꯑꯁꯤ ꯃꯈꯣꯏꯅ ꯊꯥꯖꯕ ꯊꯝꯕ ꯉꯝꯗꯕꯗꯒꯤꯅꯤ꯫ ꯂꯣꯏꯅꯅ ꯁꯃꯥꯖ ꯑꯁꯤꯒꯤ ꯌꯥꯏꯐꯅꯕ ꯑꯆꯨꯝꯕ ꯑꯁꯦꯡꯕ ꯊꯕꯛꯁꯤꯡ ꯂꯩꯕꯥꯛ ꯑꯁꯤꯒꯤ ꯑꯣꯐꯤꯁꯔꯁꯤꯡꯅ ꯃꯊꯧ ꯃꯁꯛ ꯈꯪꯅ ꯇꯧꯕ ꯃꯇꯝ ꯑꯣꯏꯔꯦ ꯍꯥꯏꯈꯤ꯫ ꯑꯦꯛꯁꯦꯞꯁꯅꯦꯜ ꯑꯣꯏꯕ ꯃꯤꯑꯣꯏ ꯈꯔ ꯈꯛꯀꯤ ꯋꯥꯔꯤꯅꯤ꯫ ꯑꯗꯨ ꯑꯌꯥꯝꯕ ꯂꯣꯏꯅ ꯃꯥꯡꯒꯅꯤ꯫ ꯒ꯭ꯌꯥꯟ ꯁꯨꯅ ꯐꯪꯂꯣꯏ, ꯀꯝꯐꯣꯔꯇꯦꯕꯜ ꯑꯣꯏꯗꯦ, ꯁꯤꯁꯇꯦꯝ ꯈꯨꯗꯤꯡꯃꯛꯇ ꯄ꯭ꯔꯣꯚꯥꯏꯗ ꯇꯧꯕ ꯂꯩꯇꯦ꯫ ꯑꯗꯨꯒ ꯑꯩꯈꯣꯏꯅ ꯇꯤꯆꯤꯡ ꯑꯣꯏꯔꯤꯕꯁꯤꯡꯁꯨ ꯁꯤꯟꯁꯤꯌꯔꯂꯤ ꯂꯩꯇꯦ꯫ ꯑꯗꯨꯅ ꯑꯦꯗꯨꯀꯦꯁꯟꯒꯤ ꯁꯦꯂꯦꯕꯁ ꯁꯤꯁꯇꯦꯝꯁꯨ ꯃꯑꯣꯡ ꯇꯥꯗꯦ꯫ ꯑꯗꯨꯒ ꯑꯦꯛꯖꯥꯃꯤꯅꯦꯁꯟꯒꯤ ꯀꯣꯏꯁꯟ ꯁꯤꯁꯇꯦꯝꯁꯨ, ꯃꯥꯔꯀꯤꯡ ꯁꯤꯁꯇꯦꯝꯁꯨ ꯃꯑꯣꯡ ꯇꯥꯗꯦ꯫ ꯂꯣꯏꯅ ꯑꯣꯔꯗꯔ ꯐꯥꯠꯇꯕꯅꯤꯅ ꯕꯟ ꯀꯩꯅꯣ ꯀꯔꯤ꯫ ꯑꯗꯨꯅ ꯆꯦꯟ ꯔꯤꯂꯦꯁꯟ ꯀ꯭ꯔꯥꯏꯁꯤꯁ ꯂꯩꯕ ꯑꯩꯈꯣꯏꯒꯤ ꯂꯩꯕꯥꯛ ꯑꯃꯗ ꯂꯩꯕꯥꯛ ꯍꯤꯔꯝ ꯈꯨꯗꯤꯡꯃꯛꯇ ꯆꯥꯎꯈꯠꯄ ꯌꯥꯔꯣꯏ꯫ ꯍꯟꯗꯛ ꯄꯥꯡꯊꯣꯛꯈꯤꯕ ꯃꯥꯄꯟꯁꯨꯕ ꯁꯨꯃꯥꯡ ꯂꯤꯂꯥ ꯅꯤꯡꯊꯝ ꯀꯨꯝꯍꯩ ꯔꯤꯚ꯭ꯌꯨ ꯇꯧꯅꯅꯕ ꯗꯥꯕꯤ ꯇꯧꯈꯤꯕ ꯑꯦꯗ ꯍꯣꯛ ꯀꯃꯤꯇꯤ ꯁꯦꯝꯕꯗ ꯏꯝꯐꯥꯜ ꯖꯇ꯭ꯔꯥ ꯑꯦꯁꯣꯁꯤꯌꯦꯁꯟ ꯌꯥꯎꯗꯦ ꯍꯥꯏꯅ ꯑꯦꯁꯣꯁꯤꯌꯦꯁꯟ ꯑꯁꯤꯅ ꯈꯪꯍꯜꯂꯛꯂꯤ꯫ ꯅꯧꯔꯤꯕ ꯑꯉꯥꯡꯁꯤꯡꯗ ꯏꯁꯣꯔꯅ ꯄꯤꯔꯛꯄ ꯈꯨꯗꯣꯜ ꯑꯗꯨ ꯉꯟꯅ ꯈꯪꯗꯣꯛꯇꯨꯅ ꯃꯗꯨꯒꯤ ꯇꯉꯥꯏ ꯐꯗꯕ ꯃꯆꯥꯛ ꯑꯗꯨ ꯄꯤꯔꯕꯗꯤ ꯑꯐꯕ ꯁꯤꯇꯤꯖꯟ ꯑꯃ ꯁꯣꯏꯗꯅ ꯑꯣꯏꯕ ꯉꯝꯒꯅꯤ ꯍꯥꯏꯅ ꯋꯔꯛꯁ ꯃꯤꯅꯤꯁꯇꯔ ꯗꯣꯛꯇꯔ Kh ꯔꯇꯟꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯈꯣꯡꯃꯟ ꯖꯣꯟ 3ꯗ ꯂꯩꯕ ꯌꯨꯅꯥꯀꯣ ꯁ꯭ꯀꯨꯜꯒꯤ ꯑꯅꯤꯁꯨꯕ ꯑꯦꯅꯨꯋꯦꯜ ꯗꯦꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ Parliamentary Secretary Tourism and M ꯄ꯭ꯔꯤꯊꯤꯕꯤꯔꯥꯖ, ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯄ꯭ꯔꯁꯤꯗꯦꯟꯠ ꯕꯤꯖꯣꯏ ꯀꯣꯏꯖꯝ ꯑꯃꯗꯤ ꯌꯨꯅꯥꯀꯣ ꯁ꯭ꯀꯨꯜꯒꯤ ꯆꯦꯌꯔꯃꯦꯟ ꯑꯦꯟ ꯏꯔꯥꯕꯟꯇꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯁ꯭ꯀꯨꯜ ꯑꯁꯤꯒꯤ ꯑꯣꯖꯥꯁꯤꯡ ꯑꯃꯗꯤ ꯃꯍꯩꯔꯣꯏꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯂꯣꯏꯅꯅ ꯃꯅꯥ ꯃꯊꯨꯝꯁꯨ ꯌꯦꯟꯊꯣꯛꯈꯤ꯫ ꯊꯧꯔꯝ ꯑꯗꯨꯗ ꯋꯥ ꯉꯥꯡꯂꯗꯨꯅ ꯕꯤꯖꯣꯏ ꯀꯣꯏꯖꯝꯅ ꯁꯔꯀꯥꯔꯒꯤ ꯁ꯭ꯀꯨꯜ ꯀꯌꯥ ꯃꯇꯝ ꯁꯥꯡꯅ ꯐꯒꯠꯂꯛꯄ ꯀꯌꯥ ꯌꯥꯎꯔꯤ, ꯑꯗꯨꯃꯛꯄꯨ ꯍꯧꯖꯤꯛꯇꯤ ꯄ꯭ꯔꯥꯏꯚꯦꯠ ꯁ꯭ꯀꯨꯜꯁꯤꯡꯅ ꯃꯥꯡꯖꯤꯜ ꯊꯥꯗꯨꯅ ꯆꯠꯂꯤ꯫ ꯒꯚꯔꯟꯃꯦꯟꯠꯀꯤ ꯁ꯭ꯀꯨꯜꯁꯤꯡ ꯑꯐꯕ ꯁ꯭ꯀꯨꯜ ꯑꯣꯏꯕ ꯉꯝꯗ꯭ꯔꯤꯕ ꯑꯁꯤ ꯀꯔꯤꯒꯤꯅꯣ ꯍꯥꯏꯕ ꯋꯥꯐꯝꯁꯨ ꯐꯣꯡꯗꯣꯛꯈꯤ꯫ ꯋꯥꯔꯛꯁ ꯃꯤꯅꯤꯁꯇꯔ ꯔꯇꯟ ꯀꯨꯃꯥꯔꯅ ꯅꯧꯔꯤꯕ ꯑꯉꯥꯡꯁꯤꯡꯕꯨ ꯁꯦꯝꯅꯤꯡꯕ ꯃꯑꯣꯡꯗ ꯁꯦꯝꯕ ꯌꯥꯅꯅꯕ ꯃꯈꯣꯏꯒꯤ ꯄꯤꯊꯣꯔꯛꯄ ꯇꯦꯂꯦꯟꯠ ꯑꯗꯨ ꯒꯥꯔꯖꯤꯌꯟ, ꯑꯣꯖꯥ ꯑꯃꯗꯤ ꯏꯃꯨꯡ ꯃꯅꯨꯡꯒꯤ ꯃꯤꯑꯣꯏꯁꯤꯡꯅ ꯈꯪꯗꯣꯛꯄ ꯃꯊꯧ ꯇꯥꯏ ꯍꯥꯏꯈꯤ꯫ ꯑꯦꯜꯗꯔ ꯑꯃ ꯑꯣꯏꯅ, ꯇꯤꯆꯔ ꯑꯃ ꯑꯣꯏꯅ, ꯒꯥꯔꯖꯤꯌꯟ ꯑꯃ ꯑꯣꯏꯅ ꯄ꯭ꯔꯣꯕ꯭ꯂꯦꯝꯁꯦ ꯑꯩꯈꯣꯏꯗ ꯂꯩꯕ, ꯑꯉꯥꯡꯗ ꯂꯩꯇꯦ꯫ ꯑꯉꯥꯡꯁꯤꯡꯁꯦ ꯁꯦꯝꯅꯤꯡꯕ ꯃꯑꯣꯡꯗ ꯁꯦꯝꯕ ꯌꯥꯏ ꯍꯥꯏꯕꯒꯤ ꯀꯩꯅꯣ ꯑꯃ ꯂꯩ꯫ ꯑꯗꯨꯅ ꯄ꯭ꯔꯣꯕ꯭ꯂꯦꯝꯗꯤ, ꯏꯁꯨꯗꯤ ꯑꯩꯈꯣꯏꯅ ꯑꯉꯥꯡꯁꯤꯒꯤ ꯃꯥꯒꯤ ꯍꯤꯗꯟ ꯇꯦꯂꯦꯟꯠꯁꯦ, ꯃꯥꯒꯤ ꯁ꯭ꯄꯦꯁꯤꯌꯦꯂꯤꯇꯤꯁꯤ ꯀꯔꯤꯅꯣ ꯍꯥꯏꯕꯁꯦ we need to identify. ꯑꯩꯈꯣꯏꯅ ꯑꯥꯏꯗꯦꯟꯇꯤꯐꯥꯏ ꯇꯧꯕꯅ, that is the role of a teacher, that is the role of a parent. Parent ꯑꯃ ꯑꯣꯏꯅ, ꯑꯗꯨꯒ ꯇꯤꯆꯔ ꯑꯃ ꯑꯣꯏꯅ ꯑꯩꯈꯣꯏꯒꯤ ꯀꯩꯅꯣꯁꯤ ꯀꯔꯤꯅꯣ ꯍꯥꯏꯕꯗ, ꯑꯉꯥꯡꯁꯤꯒꯤ ꯃꯥꯅ ꯍꯩꯔꯤꯕꯁꯦ ꯀꯔꯤꯗꯅꯣ ꯃꯥꯅ ꯍꯩꯔꯤꯁꯦ? ꯃꯥꯒꯤ ꯁ꯭ꯀꯤꯜ ꯏꯁꯣꯔꯅ ꯄꯤꯊꯣꯔꯛꯄꯗ ꯌꯥꯎꯔꯤꯁꯦ ꯃꯥꯁꯦ ꯀꯔꯤꯗ ꯄꯤꯊꯣꯔꯛꯀꯦ? ꯁ꯭ꯄꯣꯔꯠꯁꯇ ꯄꯤꯊꯣꯔꯛꯏꯕ꯭ꯔꯥ, ꯃ꯭ꯌꯨꯖꯤꯛꯇ ꯄꯤꯊꯣꯔꯛꯏꯕ꯭ꯔꯥ, ꯂꯥꯏꯔꯤꯛꯇ ꯄꯤꯊꯣꯔꯛꯏꯕ꯭ꯔꯥ, ꯀꯗꯥꯏꯗ ꯄꯤꯊꯣꯔꯛꯏꯒꯦꯁꯦ ꯃꯁꯤ ꯑꯥꯏꯗꯦꯟꯇꯤꯐꯥꯏ ꯇꯧꯍꯧꯕ꯫ ꯃꯔꯨꯑꯣꯏꯕ ꯄꯥꯎ ꯑꯃꯨꯛ ꯍꯟꯅ ꯄꯤꯖꯔꯤ꯫ ꯍ꯭ꯌꯨꯃꯦꯟ ꯔꯥꯏꯠꯁꯀꯤ ꯅꯣꯂꯦꯖ ꯂꯩꯇꯕꯗꯒꯤ ꯄꯨꯂꯤꯁꯅ ꯄ꯭ꯔꯖꯥꯁꯤꯡꯗ ꯑꯣꯠ ꯅꯩꯕ ꯆꯠꯊꯕ ꯌꯥꯎꯕꯅꯤ ꯍꯥꯏꯅ ꯕꯤꯁꯅꯨꯄꯨꯔ ꯄꯨꯂꯤꯁ ꯗꯤꯁꯇ꯭ꯔꯤꯛꯀꯤ ꯑꯦꯗꯤꯁꯅꯦꯜ SP H ꯖꯣꯒꯦꯁꯆꯟꯗ꯭ꯔꯅ ꯐꯣꯡꯗꯣꯛꯈ꯭ꯔꯦ꯫ ꯑꯃꯗꯤ ꯂꯩꯈꯤꯗ꯭ꯔꯕ ꯗ꯭ꯔꯥꯏꯚꯔ ꯒꯣꯕꯔꯗꯣꯟꯗ ꯏꯀꯥꯏ ꯈꯨꯝꯅꯕ ꯎꯠꯈ꯭ꯔꯦ꯫ ꯄꯦꯟꯗꯕ ꯋꯥꯐꯝ ꯀꯌꯥ ꯐꯣꯡꯗꯣꯛꯅꯈ꯭ꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫